ꯂꯥꯛꯄꯗ ꯏꯆꯟꯅ ꯎꯟ ꯃꯔꯛꯇ ꯍꯥꯏꯗꯤ ꯂꯣꯟꯁꯦꯀꯣ ꯌꯥꯝ ꯅꯨꯡꯉꯥꯏꯔꯤꯁꯦ ꯌꯥꯝ ꯏꯪꯕ ꯃꯔꯛꯇ ꯁꯦꯀꯦꯟ ꯔꯥꯎꯟ ꯁꯛꯀꯅꯤꯅ ꯉꯥꯏ ꯂꯩꯔꯒ ꯁꯛꯈꯤꯅꯦ ꯍꯥꯏꯕ ꯏꯁꯩ ꯑꯃꯈꯛ ꯔꯤꯀ꯭ꯋꯦꯁ ꯇꯧꯔꯒ ꯑꯗꯣ ꯅꯨꯡꯉꯥꯏꯇꯦ ꯁꯨꯝ ꯍꯥꯏ ꯃꯌꯥꯝ ꯄꯨꯝꯅꯃꯛ ꯀꯃꯥꯏ ꯇꯧꯅꯔꯤ ꯑꯗꯨꯒ ꯃꯇꯝ ꯀꯨꯏꯔ ꯃꯇꯨꯡꯗ ꯑꯩꯁꯨ ꯚꯤꯗꯤꯑꯣꯁꯦ ꯊꯥꯒꯠꯂꯛꯏꯅꯤ ꯑꯗꯣ ꯀꯔꯤ ꯚꯤꯗꯤꯑꯣꯅꯣꯅ ꯍꯥꯏꯕꯁꯦꯀꯣ ꯑꯩꯅ ꯀꯨꯏꯅꯗꯒꯤ ꯈꯟꯖꯔꯛꯄ ꯑꯁꯥ ꯀꯣ ꯑꯗꯣ ꯉꯁꯤꯗꯤ ꯃꯪꯐꯥꯎꯅꯔꯦ ꯑꯗꯣ ꯃꯌꯥꯝ ꯚꯤꯗꯤꯑꯣꯗꯣ ꯑꯣꯏꯅ ꯄꯨꯟꯅ ꯌꯦꯡꯃꯤꯟꯅꯔꯁꯤ Yama Kennedy, Iche R.K. Nandeswari, Iche Rameswari, Loina Loina na Chan Kabira, Loina Loina na Hoyi, Ras Ilangbong, Hoyama Ras Ilangbong Musu Koksinjari, Yama Kennedy kita mangta hawa kuang tu kubiyo, Loina na Yama Ras Ilangbong, Miyangi. Loina na Ichan Kabira, mayam na Haurang na riba Ichan Kabira. Loina na mayam na Sakang Maikang Biraba, akogi one and only Iche Ramasuri. Iche Ramasuri na mata hu kuang dang. Loina na akogi ana tang laba Iche R.K. Nandeswari. Akogi kalakar sing sibu akogi YMCA की अमदिक ऑर्गेनाइजिंग कमेटी की माइगई दगी इकाई कुमना वोट पिनबा अखोगी वर्किंग प्रेसिडेंट जनरल सेक्रेटरी अमदे अखोगी प्रेसिडेंट
ꯄꯤꯅꯤꯡꯕ ꯍꯥꯏꯇꯥꯔꯦ Very good. ꯂꯨꯖꯕ ꯈꯣꯠꯆꯕꯗꯣ ꯑꯗꯨꯝ ꯄꯥꯏ ꯑꯗꯣ ꯑꯇꯥꯡꯕꯗꯤ ꯑꯣꯏꯗ꯭ꯔꯦ ꯌꯥꯔꯦ ꯑꯇꯥꯡꯕꯗꯤ ꯑꯣꯏꯗ꯭ꯔꯦ ꯑꯗꯩ ꯑꯗꯨꯝ ꯂꯦꯡꯖꯥꯝ ꯑꯣꯏꯅ ꯑꯗꯨꯝ ꯌꯥꯜꯂꯝꯃꯒꯦ ꯗꯗꯥ ꯌꯥꯝ ꯋꯥꯅ ꯉꯥꯏꯖꯔꯛꯏꯅꯦ thank you ꯌꯥꯝ ꯐꯕ ꯑꯣꯏꯔꯣ ꯑꯗꯣ ꯑꯩꯒꯤꯅꯦ ꯈꯪꯉꯕꯗ ꯆꯦꯅꯦꯜ ꯑꯃꯁꯨ ꯑꯗꯨꯝ ꯍꯥꯡꯖꯩꯌꯦꯕ ꯍꯣꯟꯗ꯭ꯔꯥꯝ ꯃꯦꯃꯥ ꯍꯥꯏꯅ ꯂꯩꯌꯦꯕ ꯑꯗꯩ ꯍꯣꯟꯗ꯭ꯔꯥꯝ ꯃꯦꯃꯥ ꯍꯣꯟꯗ꯭ꯔꯥꯝ ꯃꯦꯃꯥ ꯍꯥꯏꯅ ꯂꯩ ꯑꯗꯣ ꯗꯥꯅ ꯑꯝꯇꯪꯁꯨ ꯃꯌꯥꯝ ꯁꯞꯄꯣꯔꯠ ꯇꯧꯕꯤꯌꯨ ꯁꯕꯁꯀ꯭ꯔꯥꯏꯕ ꯇꯧꯕꯤꯌꯨ ꯑꯃꯗꯤ ꯏꯆꯜꯒꯤ ꯊꯦꯡꯛ ꯌꯨ ꯗꯥ ꯌꯥꯝ ꯐꯕ ꯑꯣꯏꯔꯣ ꯑꯣꯏꯖꯔꯒ ꯑꯩꯁꯦ ꯗꯥ ꯁꯗꯥꯟꯗꯅ ꯏꯁꯩ ꯁꯛꯄ ꯂꯥꯛꯄ ꯈꯨꯗꯤꯡꯒꯤ ꯑꯅꯝꯕ ꯊꯥꯗꯦꯕ ꯑꯗꯣ ꯉꯔꯥꯡꯁꯤꯗꯤ ꯑꯩꯈꯣꯏ ꯃꯥꯗꯣ ꯃꯁꯥ ꯉꯝꯗꯕꯅꯤꯅ ꯏꯄꯥꯒ ꯏꯅꯥꯎꯅꯨꯄꯤꯒꯗꯤ ꯆꯠꯈ꯭ꯔꯕ ꯑꯩꯗꯤ ꯂꯥꯛꯄ ꯉꯝꯍꯧꯗ꯭ꯔꯦ ꯑꯗꯣ ꯑꯝꯇ ꯎꯅꯖꯒꯦ ꯃꯊꯪꯗ ꯍꯣꯏ ꯍꯧꯖꯤꯛꯁꯨ ꯎꯅꯔꯦ ꯃꯊꯪ ꯂꯥꯛꯄꯗꯁꯨ ꯎꯅꯁꯤ ꯑꯗꯨꯝ ꯎꯅꯒꯅꯤ ꯂꯥꯛꯄ ꯈꯨꯗꯤꯡꯒꯤ ꯍꯣꯏ ꯌꯥꯏ ꯐꯕ ꯑꯣꯏ ꯃꯃꯥꯡꯗ ꯂꯥꯛꯄꯗ ꯏꯆꯟꯅ ꯎꯟ ꯃꯔꯛꯇ ꯍꯥꯏꯗꯤ ꯂꯣꯟꯁꯦꯀꯣ ꯌꯥꯝ ꯅꯨꯡꯉꯥꯏꯔꯤꯁꯦ ꯌꯥꯝ ꯑꯏꯪꯕ ꯃꯔꯛꯇ ꯁꯦꯀꯦꯟ ꯔꯥꯎꯟ ꯁꯛꯀꯅꯤꯅ ꯉꯥꯏ ꯂꯩꯔꯒ ꯁꯛꯈꯤꯗꯦ ꯍꯥꯏꯕ ꯏꯁꯩ ꯑꯃꯈꯛ ꯔꯤꯀ꯭ꯋꯦꯁ ꯇꯧꯔꯒ ꯑꯗꯣ ꯅꯨꯡꯉꯥꯏꯇꯦ ꯁꯨꯝ ꯑꯋꯥꯠꯄ ꯑꯃ ꯂꯩꯔꯦꯅ ꯑꯗꯣ ꯏꯁꯩꯗꯨꯒꯤ ꯃꯇꯦꯛ ꯂꯥꯏꯟ ꯑꯃꯈꯛꯇꯅꯤ ꯊꯦꯡꯅꯔꯦ ꯎꯅꯔꯦ ꯅꯪ ꯑꯩ ꯃꯄꯨꯛꯇ 인심비래 뚱나할래 눈시너우 하이네 털보이는 큰저이 낭세 애기 럼버리 링거 좀 있고